ꯅꯨꯃꯤꯗꯥꯡꯗꯨꯒꯤ ꯆꯥꯛ ꯏꯁꯤꯡ ꯆꯥꯅꯔꯦ꯫ ꯃꯍꯤꯔꯦꯜꯒꯤ ꯑꯣꯏꯅꯗꯤ ꯑꯆꯝꯕ ꯇꯧꯔꯒ ꯉꯥꯁꯨ ꯇꯥꯎꯕꯤꯕꯅꯤ꯫ ꯑꯗꯨꯕꯨ ꯑꯊꯣꯡꯕꯗꯨꯁꯨ ꯆꯥꯅꯤ ꯍꯥꯏꯕꯗꯒꯤ ꯆꯥꯅꯤꯡꯕ ꯄꯣꯛꯂꯛꯂꯕꯗꯤ ꯆꯥꯖꯁꯅꯨ, ꯍꯩ ꯔꯥ ꯑꯁꯤꯟ ꯑꯔꯥꯛꯁꯨ ꯅꯠꯇꯕꯁꯤꯕꯨ ꯍꯥꯏꯗꯅ ꯑꯍꯜ ꯏꯕꯨꯡꯉꯣ ꯆꯥꯎꯕꯅ ꯈꯔ ꯄꯤꯖꯔꯦ꯫ ꯆꯥꯕ ꯊꯛꯄ ꯂꯣꯏꯔꯕ ꯃꯇꯨꯡꯗ ꯍꯤꯗꯥꯛ ꯂꯥꯡꯊꯛ ꯅꯤꯡꯊꯤꯅ ꯄꯤꯖꯔꯒ ꯃꯍꯤꯔꯦꯜꯒꯤꯁꯨ ꯇꯨꯝꯐꯝ ꯑꯃ ꯄꯤꯗꯨꯅ ꯇꯨꯝꯅꯕ ꯍꯥꯏꯔꯦ꯫ ꯌꯥꯝ ꯊꯤꯅ ꯆꯝꯕ, ꯃꯕꯨꯛ ꯐꯕ ꯑꯍꯜ ꯑꯅꯤꯅꯤ꯫ ꯑꯍꯜ ꯑꯅꯤꯁꯤꯗ ꯂꯧꯊꯣꯛ ꯂꯧꯀꯣꯏ ꯌꯥꯎꯗꯦ, ꯑꯔꯥꯟ ꯑꯍꯨꯏ ꯎꯗꯦ꯫ ꯑꯍꯤꯡ ꯊꯦꯡꯖꯤꯜꯂꯛꯂꯕꯗ ꯍꯤꯗꯥꯛꯀꯤ ꯃꯌꯥꯏꯅ ꯉꯥꯏꯍꯥꯛ ꯇꯨꯝꯊꯔꯨꯔꯕ ꯃꯇꯨꯡꯗ ꯃꯍꯤꯔꯦꯜꯗꯣ ꯃꯃꯪ ꯅꯨꯡꯉꯥꯏꯇꯕꯗꯒꯤ ꯈꯪꯍꯧꯗꯅ ꯍꯧꯒꯠꯂꯛꯂꯦ꯫ ꯅꯣꯡꯁꯨ ꯍꯧꯖꯤꯛ ꯐꯥꯎꯕ ꯑꯗꯨꯝ ꯊꯤꯂꯤ ꯊꯤꯂꯤ ꯇꯥꯗꯨꯅ ꯂꯩꯔꯝꯂꯦ꯫ ꯉꯁꯥꯏ ꯑꯍꯜ ꯑꯅꯤꯗꯨꯅ ꯍꯤꯌꯥꯏꯅꯨꯒꯤ ꯋꯥꯍꯪꯗ ꯈꯨꯝꯂꯛꯈꯤꯕ ꯃꯌꯥꯝꯗꯣ ꯃꯍꯥꯛ ꯑꯁꯨꯝ ꯈꯜꯂꯛꯏ꯫ ꯇ꯭ꯋꯤꯟꯁ ꯅꯠꯇꯕꯗꯨꯕꯨ ꯑꯁꯨꯛ ꯌꯥꯝꯅ ꯃꯁꯛ ꯃꯥꯟꯅꯕ ꯍꯧꯅꯕ꯭ꯔꯥ? ꯅꯠꯇꯦ, ꯀꯅꯥꯅꯣ ꯑꯩꯉꯣꯟꯗ ꯁꯥꯟꯅꯔꯤꯕꯁꯤꯕꯨ? ꯂꯤꯛꯂꯥꯏꯔ? ꯍꯤꯌꯥꯏꯅꯨꯔ? ꯅꯠꯇ꯭ꯔꯒꯅ ꯑꯍꯜꯁꯤꯡ ꯑꯁꯤꯔ? ꯃꯤꯅꯝꯂꯤꯕꯁꯤ ꯀꯅꯥꯅꯣ? ꯈꯟꯅ ꯈꯟꯅ ꯃꯍꯤꯔꯦꯜꯗꯣ ꯍꯤꯞꯄ ꯌꯥꯗ꯭ꯔꯗꯨꯅ ꯍꯧꯒꯠꯂꯒ ꯃꯄꯥꯟꯗ ꯊꯣꯛꯂꯛꯂꯤ꯫ ꯃꯥꯡꯒꯣꯜꯗ ꯊꯥꯔꯤꯕ ꯁꯣꯐꯥ ꯃꯆꯥꯗꯨꯗ ꯃꯍꯥꯛ ꯐꯝꯊꯔꯛꯂꯒ ꯃꯥꯒꯤ ꯍꯧꯅꯕꯤ ꯍꯧꯈ꯭ꯔꯕ ꯋꯥꯔꯤꯁꯤꯡ ꯑꯗꯨ ꯅꯤꯡꯁꯤꯡꯕ ꯍꯧꯔꯛꯂꯤ꯫ ꯅꯨꯃꯤꯠꯇꯨ ꯂꯤꯛꯂꯥꯏ ꯃꯥꯒꯤ ꯆꯦꯛꯑꯞ ꯇꯧꯔꯒ ꯍꯣꯁꯄꯤꯇꯥꯜꯗꯒꯤ ꯃꯍꯤꯔꯦꯜꯕꯨ ꯀꯧꯔꯛꯄꯅꯤ꯫ ꯃꯍꯤꯔꯦꯜꯁꯨ ꯃꯥꯅꯕꯨ ꯍꯥꯏꯔꯗꯤ ꯍꯥꯏꯗꯨꯅ ꯊꯕꯛ ꯄꯨꯝꯕ ꯊꯥꯗꯣꯛꯂꯝꯂꯒ ꯆꯦꯜꯂꯛꯂꯕꯅꯤ꯫ ꯂꯤꯛꯂꯥꯏꯕꯨ ꯄꯤꯛꯑꯞ ꯇꯧꯔꯛꯂꯒ ꯄꯨꯗꯨꯅ ꯂꯥꯛꯂꯕꯗ ꯉꯥꯏꯍꯥꯛ ꯐꯝꯈꯤꯁꯦ ꯍꯥꯏꯗꯨꯅ ꯃꯐꯝ ꯑꯃꯗ ꯅꯤꯡꯊꯤꯅ ꯐꯝꯂꯛꯄꯅꯤ꯫ ꯂꯤꯛꯂꯥꯏꯅ ꯋꯥꯗꯣ ꯍꯥꯟꯅ ꯍꯧꯗꯣꯔꯛꯏ꯫ "ꯗꯗꯥ, ꯑꯩꯒꯤ ꯑꯅꯥꯕꯁꯦ ꯈꯔꯗꯤ ꯔꯤꯀꯣꯚꯔ ꯇꯧꯔꯦ ꯍꯥꯏꯔꯤ꯫" ꯄꯥꯎꯗꯨ ꯇꯥꯕꯗ ꯃꯍꯤꯔꯦꯜꯒꯤꯗꯤ ꯍꯔꯥꯎꯖꯕꯤ ꯑꯣꯏꯔꯕꯅꯤ꯫ "ꯑꯩꯅ ꯍꯥꯏꯗ꯭ꯔꯣ ꯐꯅꯤ ꯍꯥꯏꯗꯅ? ꯅꯪꯅ ꯄꯪꯈꯟꯗ ꯈꯟꯖꯤꯜꯂꯤ꯫" ꯂꯤꯛꯂꯥꯏꯗꯣ ꯅꯣꯛꯐꯦꯠ ꯇꯧꯔꯛꯏ꯫ "ꯑꯗꯨ ꯗꯗꯥ, ꯑꯩꯁꯦ ꯊꯕꯛ ꯑꯃꯒꯤ ꯆꯠꯇꯕ ꯌꯥꯔꯣꯏꯗꯧꯔꯤ꯫" "ꯀꯔꯤ ꯊꯕꯛꯀꯤꯅꯣ? ꯀꯗꯥꯏꯗ ꯆꯠꯇꯣꯏꯅꯣ ꯍꯥꯏꯁꯤꯕꯣ?" "ꯃꯅꯤꯄꯨꯔ ꯊꯥꯗꯣꯛꯀꯗꯕꯅꯤ꯫ ꯏꯃꯥꯟꯅꯕꯤ ꯑꯃꯒꯤ ꯂꯨꯍꯣꯡꯕ ꯂꯩꯔꯤ꯫ ꯃꯗꯨ ꯆꯠꯇꯕ ꯌꯥꯗ꯭ꯔꯦ ꯗꯗꯥ꯫" "ꯀꯔꯤ ꯂꯝꯗꯅꯣ ꯍꯥꯏꯁꯤꯕꯣ?" "ꯃꯥꯒꯤꯁꯤ ꯂꯣꯀꯦꯁꯟ ꯂꯦꯞꯇ꯭ꯔꯤ ꯍꯥꯏꯌꯦ꯫ ꯃꯥꯅ ꯂꯦꯞꯂꯛꯄ ꯂꯣꯀꯦꯁꯟꯗꯨꯗ ꯆꯠꯀꯗꯕꯅꯤ꯫ ꯃꯣꯏ ꯑꯁꯣꯝꯒꯤꯗꯤ ꯂꯨꯍꯣꯡꯕꯒꯁꯦ ꯂꯝ ꯆꯠ ꯆꯠꯇꯅ ꯍꯣꯡꯉꯤꯗ ꯗꯗꯥ꯫" ꯂꯤꯛꯂꯥꯏꯒꯤ ꯋꯥꯗꯨ ꯇꯥꯔꯒ ꯃꯍꯤꯔꯦꯜꯗꯨ ꯅꯣꯛꯂꯛꯏ꯫ "ꯃꯤꯒꯤ ꯁꯨꯝ ꯆꯠꯆ ꯂꯩꯗꯣꯏ ꯁꯔꯨꯛ ꯅꯪꯒꯤꯁꯨ ꯍꯣꯡꯅꯕ ꯇꯧꯔꯨꯁꯤꯗ꯫ ꯏꯃꯥꯅ ꯃꯃꯧ ꯄꯨꯔꯛꯇꯦꯅ ꯁꯥꯎꯕꯗ ꯂꯣꯏꯔꯦ꯫" "ꯀꯨꯝ ꯂꯩꯅ ꯑꯩꯕꯨ ꯀꯅꯥꯅ ꯌꯨꯝꯒꯤ ꯃꯧ ꯑꯣꯏꯅꯤꯡꯒꯅꯤ?" "ꯀꯔꯤ ꯋꯥꯉꯥꯡ ꯁꯉꯥꯡꯅꯣ ꯅꯪꯅ ꯉꯥꯡꯂꯤꯗꯨꯕꯣ? ꯅꯪꯁꯤ ꯑꯃꯨꯛ ꯑꯃꯨꯛ ꯑꯩꯅ ꯈꯣꯏꯗꯧ ꯌꯥꯝ ꯁꯥꯎꯅꯤꯡꯕ ꯋꯥꯁꯦ ꯉꯥꯡꯉꯦ ꯂꯤꯛꯂꯥꯏ꯫ ꯗꯗꯥ ꯏꯁꯦ ꯑꯃꯨꯛ ꯑꯃꯨꯛ ꯀꯥꯒꯦ ꯀꯥꯒꯦ ꯇꯧꯏ꯫" "ꯍꯩꯃꯥ, ꯗꯗꯥꯅ ꯁꯥꯎꯕꯒꯤ ꯋꯥꯗꯤ ꯈꯪꯗꯦ꯫ ꯑꯩꯅ ꯍꯥꯏꯔꯤꯁꯤꯗꯤ ꯑꯁꯦꯡꯕꯅꯤ꯫ ꯁꯝꯒꯁꯤ ꯂꯨ ꯀꯣꯛꯂꯤꯁꯤ ꯍꯌꯦꯡꯋꯥꯏ ꯃꯤꯅ ꯂꯨ ꯀꯣꯛꯄꯤ ꯃꯧ ꯀꯥꯏꯅ ꯍꯥꯏꯅꯕꯗꯣ ꯌꯥꯝ ꯄꯥꯝꯕ꯭ꯔꯕ?" ꯃꯍꯤꯔꯦꯜꯗꯣ ꯂꯤꯛꯂꯥꯏꯅ ꯇꯧꯔꯛꯂꯤꯕ ꯐꯥꯒꯤꯗꯣ ꯅꯣꯛꯅꯤꯡꯕ ꯐꯥꯎꯗꯦ, ꯇꯥꯅꯤꯡꯕꯁꯨ ꯐꯥꯎꯗꯦ꯫ ꯃꯥꯏꯊꯣꯡꯗꯣ ꯅꯣꯔꯃꯦꯜꯗ ꯑꯗꯨꯝ ꯊꯝꯂꯒ ꯆꯩꯕ ꯉꯥꯡꯕ ꯇꯧꯔꯤ꯫ "ꯑꯗꯨꯒꯨꯝꯕ ꯃꯌꯥꯝꯗꯣ ꯉꯥꯡꯂꯒ ꯅꯪꯅ ꯅꯨꯡꯉꯥꯏꯔꯤꯁꯤ ꯀꯗꯥꯏꯗꯅꯣ? ꯍꯥ? ꯑꯩꯅ ꯉꯥꯡꯂꯦ ꯈꯜꯂꯣ, ꯅꯪ ꯅꯨꯡꯉꯥꯏꯒꯗ꯭ꯔꯕ? ꯅꯪꯅ ꯇꯥꯕꯗ ꯅꯨꯡꯉꯥꯏꯔꯣꯏꯗꯕ ꯋꯥꯗꯣ ꯆꯤꯟꯗꯒꯤ ꯉꯥꯡꯂꯒ ꯃꯤꯉꯣꯟꯗ ꯇꯥꯍꯜꯂꯤꯕꯁꯤ ꯀꯔꯤꯒꯤꯅꯣ ꯂꯤꯛꯂꯥꯏ? ꯗꯗꯥꯅ ꯅꯉꯣꯟꯗ ꯑꯁꯨꯛ ꯌꯥꯝ ꯅꯨꯡꯁꯤꯔꯤꯕꯁꯤ ꯅꯪꯅ ꯑꯗꯨꯒꯨꯝꯕꯁꯤꯡꯗꯣ ꯉꯥꯡꯕꯗ ꯇꯥꯅꯕ꯭ꯔꯥ ꯍꯥꯏꯕꯅꯤꯗ꯫ ꯅꯪꯅ ꯅꯔꯨ ꯀꯣꯛꯀꯦꯔꯥ, ꯅꯌꯥ ꯇꯦꯛꯀꯦꯔꯥ, ꯑꯩꯉꯣꯟꯗꯗꯤꯅꯦ, ꯅꯪꯁꯦ ꯅꯪ꯫ ꯑꯩꯒꯤ ꯂꯤꯛꯂꯥꯏ, ꯑꯗꯨꯒꯨꯝꯕ ꯇꯥꯅꯤꯡꯗꯕ ꯋꯥꯗꯣ ꯃꯇꯨꯡ ꯑꯃꯨꯛ ꯍꯟꯅ ꯉꯥꯡꯂꯛꯀꯅꯨ꯫" ꯃꯍꯤꯔꯦꯜꯅ ꯆꯩꯔꯛꯄꯗꯨꯗ ꯇꯥꯔꯒ ꯂꯤꯛꯂꯥꯏꯗꯣ ꯃꯣꯃꯣꯟ ꯅꯣꯛꯂꯒ ꯃꯍꯤꯔꯦꯜꯒꯤ ꯄꯥꯝꯕꯣꯝꯗꯨꯗ ꯇꯞꯅ ꯀꯣꯜꯂꯛꯑꯒ ꯇꯞꯅ ꯍꯥꯏꯔꯛꯏ, "ꯑꯩꯁꯨ ꯀꯨꯏꯅ ꯍꯤꯡꯅꯤꯡꯉꯤ ꯗꯗꯥ꯫ ꯅꯅꯥꯛꯇ ꯅꯨꯡꯉꯥꯏꯅ ꯂꯩꯅꯤꯡꯉꯤ꯫ ꯗꯗꯥꯒꯤ ꯁꯦꯕꯥ ꯇꯧꯅꯤꯡꯉꯤ꯫ ꯏꯆꯥꯒ ꯌꯥꯎꯔꯒ ꯏꯆꯥꯒꯤ ꯅꯨꯡꯁꯤꯕ ꯃꯁꯛꯇꯨ ꯌꯦꯡꯂꯒ ꯑꯩꯉꯣꯟꯗ ꯃꯌꯥꯝꯅ ꯃꯤꯔꯥꯏꯕꯤꯈꯤꯕ ꯃꯌꯥꯝꯗꯣ ꯂꯣꯏꯅ ꯈꯣꯝꯒꯠꯂꯒ ꯏꯆꯥꯗ ꯅꯨꯡꯁꯤꯕ ꯄꯨꯝꯕ ꯄꯤꯕꯁꯨ ꯄꯥꯝꯃꯤ ꯗꯗꯥ꯫ ꯗꯗꯥ, ꯀꯔꯤꯒꯨꯝꯕ ꯑꯩꯅ ꯏꯆꯥ ꯌꯥꯎꯔꯕꯗꯤ ꯑꯩꯒꯤ ꯏꯆꯥꯗꯣ ꯃꯤ ꯑꯃꯠꯇꯗ ꯑꯦꯅꯤ ꯀꯟꯗꯤꯁꯟꯗ ꯌꯣꯛꯎ ꯍꯥꯏꯅ ꯄꯤꯔꯣꯏ꯫ ꯑꯗꯨꯒ ꯏꯆꯥ ꯌꯥꯎꯗ꯭ꯔꯦ ꯍꯥꯏꯔꯒꯗꯤ ꯑꯉꯥꯡ ꯑꯃ ꯌꯣꯛꯂꯕꯁꯨ ꯏꯆꯥꯗ ꯏꯆꯥꯒꯨꯝꯅ ꯅꯨꯡꯁꯤꯅ ꯌꯣꯛꯀꯅꯤ ꯗꯗꯥ꯫ ꯃꯈꯥ ꯇꯥꯕ ꯃꯅꯥꯎ ꯌꯥꯎꯔꯛꯂꯕꯁꯨ ꯆꯞ ꯃꯥꯟꯅꯅ ꯅꯨꯡꯁꯤꯅ ꯂꯣꯏꯅꯅꯤ꯫" ꯂꯤꯛꯂꯥꯏꯅ ꯃꯊꯃꯣꯏꯗꯒꯤ ꯊꯣꯛꯂꯛꯄꯁꯤꯡꯗꯣ ꯃꯍꯤꯔꯦꯜꯒꯤ ꯄꯥꯝꯕꯣꯝꯗ ꯆꯦꯖꯦꯠ ꯀꯣꯟꯗꯨꯅ ꯉꯥꯡꯂꯤꯕ ꯃꯌꯥꯝꯗꯣ ꯃꯍꯤꯔꯦꯜꯅ ꯌꯥꯝ ꯇꯨꯃꯤꯟꯅ ꯋꯥ ꯃꯆꯦꯠ ꯑꯃꯠꯇ ꯉꯥꯡꯗꯅ ꯇꯥꯔꯛꯏ꯫ ꯋꯥꯍꯩꯁꯤꯡꯗꯣ ꯍꯥꯏꯕꯗ ꯂꯤꯛꯂꯥꯏꯒꯤ ꯊꯃꯣꯏꯗꯒꯤ ꯊꯣꯛꯂꯛꯂꯤꯕ ꯃꯩꯆꯥꯛ ꯃꯌꯥꯝꯗꯣ ꯃꯍꯤꯔꯦꯜꯅ ꯃꯁꯥꯗꯁꯨ ꯐꯥꯎꯏ꯫ ꯂꯤꯛꯂꯥꯏꯅ ꯃꯈꯥ ꯇꯥꯅ ꯍꯥꯏꯔꯛꯏ, "ꯑꯩꯕꯨ ꯄꯣꯛꯂꯤꯕ ꯃꯤꯑꯣꯏ ꯑꯅꯤ, ꯍꯥꯏꯕꯗꯤ ꯏꯃꯥ ꯏꯄꯥ ꯍꯥꯏꯕ ꯇꯥꯔꯦ ꯗꯗꯥ, ꯃꯈꯣꯏ ꯑꯅꯤꯁꯦ ꯑꯩꯗꯤ ꯉꯥꯛꯄꯤꯕ ꯉꯝꯂꯣꯏ꯫ ꯑꯩꯕꯨ ꯌꯣꯛꯂꯤꯕꯁꯤꯡꯗꯨꯗꯤ ꯑꯩ ꯊꯣꯏꯅ ꯈꯟꯗꯦ꯫ ꯑꯩꯉꯣꯟꯗ ꯍꯧꯖꯤꯛ ꯃꯈꯣꯏꯒꯤ ꯃꯤꯅꯨꯡꯁꯤ ꯗꯔꯀꯥꯔꯁꯨ ꯇꯥꯗ꯭ꯔꯦ꯫ ꯑꯗꯨꯕꯨ ꯑꯩꯕꯨ ꯄꯣꯛꯄꯁꯤꯡꯗꯨꯗꯤ ꯃꯇꯝ ꯆꯨꯞꯄꯗ ꯑꯩꯅ ꯃꯈꯣꯏꯕꯨ ꯋꯥꯔꯧꯒꯅꯤ꯫ ꯀꯔꯤ ꯀꯔꯝꯕ ꯑꯆꯤꯟꯕ, ꯑꯔꯨꯕ, ꯇꯉꯥꯏꯐꯗꯕ ꯂꯩꯕꯗꯒꯤ ꯃꯁꯥꯒꯤ ꯃꯕꯨꯛ ꯊꯣꯛꯀꯤ ꯃꯆꯥꯕꯨ ꯃꯈꯣꯏꯅ ꯃꯤꯉꯣꯟꯗ ꯄꯤꯊꯣꯛꯄ ꯉꯝꯂꯤꯕꯅꯣ ꯁꯤꯅꯤ꯫ ꯑꯉꯛꯄꯅꯤ ꯃꯈꯣꯏ ꯑꯅꯤꯒꯤ ꯄꯨꯛꯆꯦꯜꯁꯤꯗꯗ꯫ ꯃꯃꯥ ꯃꯄꯥ ꯃꯆꯥꯕꯨ ꯃꯤꯇꯣꯞ ꯑꯃꯗ ꯄꯨꯟꯁꯤ ꯆꯨꯞꯄꯒꯤ ꯑꯣꯏꯅ ꯄꯤꯊꯣꯛꯈꯤꯕ ꯉꯝꯕ ꯃꯈꯣꯏꯒꯤ ꯊꯃꯣꯏꯁꯦ ꯑꯩ ꯉꯛꯇꯕ ꯉꯝꯗꯦ꯫ ꯂꯤꯛꯂꯥꯏꯒꯤ ꯃꯆꯤꯟꯁꯤꯡ ꯑꯁꯤꯗꯤ ꯂꯦꯞꯄ ꯂꯩꯇ꯭ꯔꯦ꯫ ꯃꯍꯥꯛ ꯅꯣꯡꯃꯇ ꯁꯨꯃꯥꯏꯅ ꯌꯥꯝ ꯀꯨꯏꯅ ꯋꯥ ꯌꯥꯝ ꯁꯥꯡꯅ ꯉꯥꯡꯗꯕꯅꯤ꯫ ꯉꯁꯤꯗꯤ ꯑꯗꯨꯝ ꯉꯥꯡꯗꯨꯅ ꯂꯩꯈ꯭ꯔꯦ꯫ ꯃꯍꯤꯔꯦꯜꯒꯤ ꯄꯥꯎꯈꯨꯝ ꯄꯤꯔꯛꯄ꯭ꯔꯁꯨ ꯃꯍꯥꯛ ꯉꯥꯏꯗꯦ꯫ ꯄꯥꯎꯈꯨꯝ ꯄꯤꯔꯛꯅꯕ ꯋꯥꯁꯨ ꯃꯍꯥꯛ ꯉꯥꯡꯗꯦ꯫ ꯁꯨꯞꯅꯇꯒꯤ ꯃꯥꯒꯤ ꯊꯃꯣꯏꯗ ꯂꯩꯕ ꯋꯥ ꯃꯌꯥꯝꯗꯨ ꯈꯛꯇꯅꯤ ꯉꯁꯤ ꯃꯍꯥꯛꯅ ꯄꯔꯦꯡ ꯁꯥꯅ ꯉꯥꯡꯊꯔꯛꯂꯤꯕꯁꯤ꯫ ꯉꯥꯡꯕ ꯌꯥꯕ ꯉꯥꯡꯂꯦ, ꯄꯦꯟꯗꯕ ꯐꯣꯡꯗꯣꯛꯄ ꯌꯥꯕ ꯐꯣꯡꯗꯣꯛꯂꯦ꯫ ꯑꯗꯨꯗꯒꯤ ꯃꯍꯥꯛ ꯃꯍꯤꯔꯦꯜꯒꯤ ꯄꯥꯝꯕꯣꯝꯗꯣ ꯊꯥꯗꯣꯔꯛꯂꯒ ꯍꯥꯏꯔꯛꯏ, "ꯗꯗꯥ, ꯍꯜꯂꯁꯤ꯫" ꯈꯪꯍꯧꯗꯅ ꯍꯜꯂꯁꯤ ꯍꯥꯏꯔꯛꯄꯗꯨꯗ ꯃꯍꯤꯔꯦꯜ ꯍꯪꯂꯛꯏ, "ꯀꯩꯗꯧꯔꯒꯦ?" "ꯀꯩꯁꯨ ꯇꯧꯗꯦ꯫ ꯑꯩ ꯌꯨꯝꯗ ꯍꯟꯅꯤꯡꯉꯤ꯫ ꯉꯥꯏꯍꯥꯛꯇꯪ ꯐꯃꯨꯡꯗ ꯍꯤꯞꯅꯤꯡꯉꯤ꯫" "ꯁꯤꯗ ꯒꯥꯔꯤꯗ ꯄꯣꯊꯥꯎꯗꯅ꯫" "ꯐꯃꯨꯡꯗ ꯍꯤꯞꯅꯤꯡꯉꯤ, ꯑꯗꯨꯒꯤꯅꯤ꯫ ꯈꯣꯡ ꯈꯨꯠꯁꯤꯡꯁꯤ ꯁꯟꯗꯣꯛꯂꯒ ꯍꯤꯞꯅꯤꯡꯉꯤ꯫" ꯃꯍꯤꯔꯦꯜꯗꯣ ꯈꯔꯗꯤ ꯉꯛꯆꯥꯅꯩ, ꯑꯗꯨꯕꯨ ꯋꯥꯕꯒꯤꯁꯨ ꯑꯣꯏꯔꯝꯒꯅꯤ ꯈꯟꯗꯨꯅ ꯃꯍꯥꯛ ꯂꯤꯛꯂꯥꯏꯅ ꯍꯥꯏꯕꯗꯨ ꯏꯜꯂꯒ ꯂꯤꯛꯂꯥꯏꯕꯨ ꯄꯨꯗꯨꯅ ꯂꯥꯛꯂꯦ꯫ ꯅꯨꯃꯤꯠ ꯑꯁꯤꯗꯒꯤꯅꯤ ꯂꯤꯛꯂꯥꯏꯒꯤ ꯈꯣꯡꯒꯨꯜ ꯃꯨꯠꯈ꯭ꯔꯤꯕꯁꯤ꯫ ꯅꯨꯃꯤꯠꯇꯣ ꯃꯥꯒꯤ ꯔꯦꯟꯇꯨꯗ ꯊꯤꯜꯂꯝꯂꯒ ꯃꯍꯤꯔꯦꯜꯗꯤ ꯑꯗꯨꯝ ꯍꯜꯂꯛꯂꯕꯅꯤ꯫ ꯊꯤꯜꯂꯝꯕ ꯅꯨꯃꯤꯠꯇꯨꯒꯤ ꯅꯨꯡꯗꯥꯡ ꯐꯥꯎꯕ ꯂꯤꯛꯂꯥꯏꯒ ꯐꯣꯟꯗ ꯄꯥꯎ ꯐꯥꯎꯅꯔꯝꯃꯤ꯫ ꯑꯗꯨꯕꯨ ꯃꯊꯪꯒꯤ ꯅꯣꯡꯉꯥꯟꯕꯗꯨꯗꯒꯤ ꯂꯤꯛꯂꯥꯏꯒꯤ ꯃꯣꯕꯥꯏꯜꯗꯨ ꯑꯣꯐ ꯑꯣꯏꯈ꯭ꯔꯦ꯫ ꯅꯨꯃꯤꯗꯥꯡ ꯋꯥꯏꯔꯝ ꯐꯥꯎꯕꯗꯤ ꯃꯍꯤꯔꯦꯜ ꯊꯣꯏꯅ ꯈꯜꯂꯝꯗꯕꯅꯤ꯫ ꯑꯗꯨꯕꯨ ꯃꯝꯁꯤꯜꯂꯛꯄꯗꯒꯤꯗꯤ ꯂꯩꯕ ꯌꯥꯔꯛꯇ꯭ꯔꯗꯨꯅ ꯃꯍꯥꯛ ꯃꯥꯒꯤ ꯃꯅꯦꯗ ꯀꯣꯜ ꯇꯧꯗꯨꯅ ꯂꯤꯛꯂꯥꯏꯕꯨ ꯗꯥꯏꯔꯦꯛ ꯍꯪꯕꯗ, ꯂꯤꯛꯂꯥꯏꯒꯤ ꯉꯔꯥꯡ ꯅꯨꯃꯤꯗꯥꯡ ꯋꯥꯏꯔꯝ ꯔꯦꯟ ꯊꯥꯗꯣꯛꯈ꯭ꯔꯦ ꯍꯥꯏꯅ ꯈꯨꯝꯂꯛꯈꯤꯕꯅꯤ꯫ ꯀꯗꯥꯏꯗꯅꯣ ꯀꯔꯤꯅꯣ ꯍꯥꯏꯕ ꯏꯟꯐꯣꯔꯃꯦꯁꯟ ꯑꯃꯠꯇ ꯄꯤꯔꯝꯗꯦ ꯍꯥꯏꯔꯛꯏ꯫ ꯅꯨꯃꯤꯠꯇꯨꯗ ꯃꯍꯤꯔꯦꯜꯅ ꯆꯠꯈꯤꯕ ꯁꯣꯛꯁꯤ ꯐꯥꯒꯤ ꯅꯠꯇꯦ, ꯉꯥꯎꯒꯦ ꯇꯧꯕꯅꯤ꯫ ꯃꯍꯥꯛ ꯍꯟꯖꯤꯟ ꯍꯟꯖꯤꯟ ꯂꯤꯛꯂꯥꯏꯒꯤ ꯅꯝꯕꯔꯗꯨꯗ ꯀꯣꯜ ꯇꯧꯕꯅꯤ, ꯑꯗꯨꯕꯨ ꯅꯝꯕꯔꯗꯣ ꯉꯁꯤ ꯐꯥꯎꯕ ꯆꯠꯈꯤꯗꯕꯅꯤ꯫ ꯃꯌꯥꯝꯗꯣ ꯅꯤꯡꯁꯤꯡꯂꯒ ꯃꯍꯤꯔꯦꯜꯗꯣ ꯅꯣꯡ ꯇꯥꯕꯗ ꯁꯨꯝ ꯌꯦꯡꯂꯝꯕꯗꯒꯤ ꯐꯅꯌꯥꯝ ꯊꯦꯡꯈ꯭ꯔ ꯃꯥꯜꯂꯦ꯫ ꯅꯣꯡꯗꯨꯁꯨ ꯂꯦꯞꯁꯤꯜꯂꯛꯂꯦ꯫ ꯎꯆꯦꯛꯁꯤꯡ ꯈꯣꯡꯕ ꯈꯔ ꯈꯔ ꯍꯧꯔꯛꯂꯦ꯫ ꯃꯩꯔꯦꯜꯗꯣ ꯃꯥꯒꯤ ꯃꯣꯕꯥꯏꯜꯗꯨꯗ ꯄꯨꯡ ꯀꯌꯥ ꯇꯥꯔꯒꯦ ꯌꯦꯡꯒꯦ ꯍꯥꯏꯗꯨꯅ ꯌꯦꯡꯂꯨꯕꯅꯤ꯫ ꯑꯗꯨꯕꯨ ꯉꯁꯥꯏꯒꯤ ꯃꯦꯁꯦꯖ ꯊꯥꯔꯛꯈꯤꯕ ꯅꯝꯕꯔ ꯑꯗꯨ ꯑꯃꯨꯛ ꯅꯤꯡꯁꯤꯡꯂꯛꯇꯨꯅ ꯃꯦꯁꯦꯖꯇꯣ ꯑꯃꯨꯛꯀ ꯄꯥꯔꯛꯏ꯫ ꯑꯗꯨꯗꯒꯤ ꯑꯃꯨꯛ ꯍꯟꯅ ꯀꯣꯜ ꯇꯧꯔꯛꯏ꯫ ꯀꯣꯜꯗꯨꯃꯗꯤ ꯁꯨꯡꯆꯠ ꯍꯦꯛ ꯆꯠꯈꯤꯗ꯭ꯔꯦ꯫ ꯃꯦꯁꯦꯖꯇꯣ ꯍꯟꯁꯤꯔꯥ ꯍꯜꯂꯣꯏꯁꯤꯔꯥ ꯍꯥꯏꯅ ꯉꯥꯏꯍꯥꯛ ꯈꯜꯂꯛꯏ꯫ ꯑꯗꯨꯗꯒꯤ ꯃꯍꯥꯛ ꯃꯦꯁꯦꯖꯇꯨ ꯇꯥꯏꯞ ꯇꯧꯕ ꯍꯧꯔꯛꯂꯦ꯫ ꯅꯨꯡꯉꯥꯏꯔꯝꯗꯧ ꯃꯥꯟꯕ꯭ꯔꯥ, ꯅꯨꯡꯉꯥꯏꯔꯝꯃꯣꯏꯗꯣꯏ ꯃꯥꯟꯕ꯭ꯔꯥ? ꯅꯪꯒꯤ ꯃꯣꯠꯇꯨ ꯇꯥꯁꯤ꯫ ꯑꯁꯤꯒꯤ ꯃꯦꯁꯦꯖ ꯏꯔꯒ ꯍꯟꯈꯤꯕꯅꯤ꯫ ꯃꯦꯁꯦꯖꯇꯨ ꯏꯈꯤꯕ ꯍꯦꯛ ꯂꯣꯏꯈꯤꯕꯒ ꯃꯍꯥꯛ ꯃꯣꯕꯥꯏꯜꯗꯣ ꯅꯥꯀꯟꯗ ꯑꯃꯨꯛ ꯊꯝꯈ꯭ꯔꯒ ꯁꯨꯃꯥꯡꯔꯣꯝꯗ ꯑꯃꯨꯛ ꯌꯦꯡꯂꯛꯄꯅꯤ꯫ ꯑꯗꯨꯕꯨ ꯌꯥꯝ ꯊꯥꯖꯗꯅ ꯃꯦꯁꯦꯖ ꯑꯃ ꯂꯥꯛꯄꯒꯤ ꯃꯈꯣꯜ ꯇꯥꯔꯛꯄꯗꯨꯗ ꯃꯩꯔꯦꯜꯗꯣ ꯈꯪꯄ꯭ꯔꯦꯛ ꯈꯪꯂꯗꯨꯅ ꯐꯣꯟꯗꯨ ꯈꯪꯌꯦꯡ ꯌꯦꯡꯂꯛꯄꯅꯤ꯫ ꯃꯦꯁꯦꯖꯇꯣ ꯔꯤꯄ꯭ꯂꯥꯏ ꯂꯥꯛꯇꯨꯅ ꯂꯩꯔꯝꯃꯤ꯫ ꯑꯗꯨꯗꯤ ꯑꯩꯅ ꯀꯔꯝ ꯍꯥꯏꯅ ꯈꯪꯒꯅꯤ? ꯗꯗꯥꯅ ꯈꯨꯝꯒꯗꯕ ꯄꯥꯎꯈꯨꯝꯗꯨꯕꯨ ꯑꯩꯅ ꯀꯔꯝꯅ ꯍꯥꯏꯗꯣꯏꯅꯣ? ꯄꯥꯕꯗ ꯃꯩꯔꯦꯜꯗꯣ ꯊꯨꯛ ꯂꯥꯎꯈ꯭ꯔꯦ꯫ ꯀꯅꯥꯅꯣ ꯅꯪꯕꯣ? ꯑꯩꯉꯣꯟꯗ ꯁꯥꯟꯅꯒꯅꯨ, ꯑꯐꯕ ꯑꯣꯏꯔꯣꯏ꯫ ꯑꯃꯗꯨꯁꯨ ꯑꯗꯨꯝ ꯍꯜꯂꯛꯏ꯫ ꯀꯩꯗꯧꯒꯦ ꯍꯥꯏꯅꯣ ꯗꯗꯥ? ꯅꯝꯕꯔ ꯇ꯭ꯔꯦꯁ ꯇꯧꯒꯦ ꯍꯥꯏꯔꯣ? ꯄꯨꯂꯤꯁꯇ ꯂꯩꯕꯅꯤꯅ꯫ ꯍꯥꯏꯔꯒ ꯅꯣꯛꯄꯒꯤ ꯏꯃꯣꯖꯤ ꯑꯃꯁꯨ ꯍꯥꯞꯆꯤꯜꯂꯛꯄꯅꯤ꯫ ꯃꯗꯨ ꯎꯕꯗ ꯃꯩꯔꯦꯜꯗꯤ ꯈꯣꯏꯗꯧ ꯑꯣꯏꯅ ꯁꯥꯎꯒꯠꯈ꯭ꯔꯦ꯫ ꯃꯦꯁꯦꯖꯇꯨ ꯃꯈꯥ ꯍꯟꯗ꯭ꯔꯦ꯫ ꯃꯣꯕꯥꯏꯜꯗꯨ ꯅꯥꯀꯟꯗ ꯁꯣꯐꯥ ꯀꯥꯆꯤꯟꯗꯨꯗ ꯂꯪꯁꯤꯟꯈ꯭ꯔꯒ ꯃꯍꯥꯛ ꯁꯣꯔ ꯑꯃꯨꯛꯇꯪ ꯁꯥꯡꯅ ꯍꯣꯟꯗꯣꯛꯂꯒ ꯃꯃꯤꯠ ꯎꯏꯁꯤꯟꯗꯨꯅ ꯃꯊꯃꯣꯏ ꯐꯥꯊꯅꯕ ꯍꯣꯠꯅꯔꯛꯏ꯫ ꯀꯅꯥꯅꯣ ꯍꯥꯏꯕꯁꯨ ꯑꯁꯦꯡꯕ ꯈꯪꯕ ꯑꯣꯏꯗꯕꯅꯤꯅ ꯃꯍꯥꯛ ꯑꯗꯨꯒꯨꯝꯕꯗꯨꯗ ꯀꯣꯛꯁꯨ ꯊꯥꯗꯅꯤꯡꯗ꯭ꯔꯦ꯫ ꯃꯥꯒꯤ ꯍꯧꯅꯕꯤ ꯋꯥꯈꯜ ꯈꯟꯅ ꯈꯟꯅ ꯎꯏꯊꯈꯤꯕꯤ, ꯇꯨꯝꯊꯈꯤꯕꯗꯨ ꯇꯧꯔꯗꯨꯅ ꯃꯐꯝ ꯑꯗꯨꯗ ꯐꯝꯅ ꯐꯝꯅ ꯃꯍꯥꯛ ꯉꯥꯏꯍꯥꯛꯇꯤ ꯇꯨꯝꯊꯔꯨꯔ ꯃꯥꯜꯂꯦ꯫ ꯍꯤꯌꯥꯏꯅ ꯅꯣꯡ ꯀꯥꯕꯣꯛ ꯀꯥꯕꯣꯛ ꯉꯥꯟꯊꯣꯔꯛꯄ, ꯄꯨꯔꯥ ꯉꯥꯟꯕꯗꯤ ꯅꯠꯇ꯭ꯔꯤꯕꯗꯨꯗ ꯍꯧꯒꯠꯂꯛꯇꯨꯅ ꯃꯄꯥꯟꯗ ꯊꯣꯛꯂꯛꯄꯅꯤ꯫ ꯑꯍꯥꯟꯕꯗꯗꯤ ꯅꯥꯀꯟꯗ ꯃꯩꯔꯦꯜꯅ ꯇꯨꯝꯂꯤꯕꯗꯣ ꯃꯍꯥꯛ ꯎꯗꯦ꯫ ꯂꯥꯏ ꯇꯤꯟꯒ ꯅꯤꯡꯊꯤꯅ ꯈꯣꯏꯔꯝꯕ ꯂꯣꯏꯔꯒ ꯃꯍꯥꯛ ꯃꯃꯥꯏ ꯑꯣꯟꯁꯤꯜꯂꯛꯄꯗ ꯃꯩꯔꯦꯜꯅ ꯁꯣꯐꯥꯗꯨꯗ ꯐꯝꯅ ꯐꯝꯅ ꯇꯨꯝꯂꯒ ꯂꯩꯔꯝꯕꯗꯨ ꯎꯔꯦ꯫ ꯐꯤ ꯑꯃ ꯏꯜꯂꯤꯕꯗꯨꯁꯨ ꯂꯣꯏꯅ ꯍꯥꯏꯗꯣꯛꯂꯦ꯫ ꯍꯤꯌꯥꯏꯅꯨꯗꯨ ꯄꯨꯔꯥ ꯄꯨꯔꯤ ꯉꯥꯟꯕꯁꯨ ꯅꯠꯇ꯭ꯔꯤ, ꯑꯃꯝ ꯑꯉꯥꯟ ꯁꯤꯟꯅꯕ ꯃꯇꯝ ꯑꯣꯏꯔꯛꯄ ꯑꯣꯏꯕꯅꯤꯅ ꯄꯥꯁꯨ ꯄꯥꯈꯠꯈ꯭ꯔꯦ꯫ ꯑꯗꯨꯅ ꯆꯪꯁꯤꯜꯂꯒ ꯃꯍꯤꯔꯦꯜꯕꯨ ꯁꯣꯔ ꯍꯣꯟꯕ꯭ꯔꯥ ꯍꯥꯏꯅ ꯌꯦꯡꯂꯛꯏ꯫ ꯅꯥꯇꯣꯟ ꯃꯄꯥꯗꯨꯗ ꯈꯨꯠꯁꯥ ꯑꯃ ꯊꯝꯂꯒ ꯌꯦꯡꯕꯗ ꯁꯣꯔꯗꯤ ꯍꯣꯜꯂꯝꯂꯦ꯫ ꯑꯗꯨꯗꯒꯤ ꯃꯍꯥꯛ ꯃꯍꯤꯔꯦꯜꯒꯤ ꯃꯔꯥꯏꯕꯛꯇꯨ ꯄꯥꯏꯔꯒ ꯁꯥꯕ ꯍꯜꯂꯕ ꯖꯥꯠꯂꯥ ꯍꯥꯏꯅꯁꯨ ꯍꯥꯏꯐꯦꯠ ꯌꯦꯡꯂꯛꯏ꯫ ꯍꯜꯂꯝꯂꯦ꯫ ꯂꯥꯏꯕꯛꯇ ꯊꯦꯡꯂꯛꯄꯗꯨꯗ ꯃꯍꯤꯔꯦꯜꯗꯣ ꯈꯪꯄ꯭ꯔꯦꯛ ꯈꯪꯂꯗꯨꯅ ꯃꯃꯤꯠꯇꯣ ꯈꯪꯄꯥꯡ ꯄꯥꯡꯊꯣꯔꯛꯄꯅꯤ꯫ ꯍꯤꯌꯥꯏꯅꯨ ꯂꯦꯞꯇꯨꯅ ꯂꯩꯔꯝꯕꯗꯨꯗ ꯀꯔꯤ ꯈꯜꯂꯨꯔꯕꯅꯣ ꯈꯪꯗꯦ, ꯍꯤꯌꯥꯏꯅꯨꯒꯤ ꯃꯈꯨꯠꯇꯣ ꯇꯥꯞ ꯄꯥꯏꯁꯤꯜꯂꯒ ꯃꯁꯥꯗꯣ ꯉꯥꯊꯔꯝꯕꯗꯒꯤ ꯈꯔ ꯅꯣꯟꯈꯠꯂꯛꯑꯒ ꯍꯤꯌꯥꯏꯅꯨꯒꯤ ꯃꯈ꯭ꯋꯥꯡꯗꯨꯗ ꯑꯃꯨꯛꯇꯪ ꯇꯔꯪ ꯃꯥꯂꯪ ꯑꯃꯗ ꯀꯣꯜꯂꯛꯂꯤ꯫ ꯑꯗꯨꯒ ꯁꯦꯀꯦꯟ 5-10ꯃꯨꯛ ꯇꯨꯃꯤꯟꯅ ꯂꯩꯔꯛꯏ꯫ ꯃꯆꯤꯟꯗꯁꯨ ꯁꯣꯜꯂꯛꯏ, "ꯊꯃꯣꯏꯁꯦ ꯋꯥꯔꯕꯅꯤꯅ ꯍꯛꯆꯥꯡꯁꯤꯁꯨ ꯁꯥꯊꯤꯅ ꯆꯣꯛꯊꯔꯦ ꯂꯤꯛꯂꯥ꯫ ꯑꯩꯁꯦ ꯅꯅꯥꯛꯇꯒꯤ ꯄꯨꯟꯁꯤꯒꯤ ꯑꯣꯏꯅ ꯂꯥꯞꯅꯤꯡꯗ꯭ꯔꯦ꯫" ꯋꯥꯍꯩꯁꯤꯡꯗꯣ ꯍꯥꯏꯕꯒꯤ ꯃꯇꯝꯗꯨ ꯈꯛꯇꯅꯤ ꯃꯍꯥꯛꯅ ꯍꯤꯌꯥꯏꯅꯨꯗ ꯀꯣꯜꯂꯝꯕꯗꯣ꯫ ꯑꯗꯨꯗꯒꯤ ꯃꯍꯥꯛ ꯍꯤꯌꯥꯏꯅꯨꯕꯨ ꯊꯥꯗꯣꯔꯛꯂꯦ꯫ ꯑꯗꯨꯒ ꯐꯨꯛ ꯍꯧꯒꯠꯇꯨꯅ ꯏꯃꯨꯡꯂꯣꯝꯗ ꯆꯪꯈ꯭ꯔꯦ꯫ ꯍꯤꯌꯥꯏꯅꯨꯗꯤ ꯃꯐꯝ ꯑꯗꯨꯗ ꯂꯦꯞꯂꯒ ꯃꯥꯅ ꯆꯪꯈꯤꯕꯗꯣ ꯌꯦꯡꯗꯨꯅ ꯂꯩꯔꯛꯂꯤ꯫ ꯂꯤꯛꯂꯥꯏꯒ ꯃꯍꯤꯔꯦꯜꯒ ꯑꯅꯤꯒꯤ ꯃꯔꯛꯁꯤꯗ ꯍꯧꯖꯤꯛ ꯍꯤꯌꯥꯏꯅꯨ ꯀꯝꯗꯧꯔꯤ? ꯅꯍꯥꯟ ꯅꯣꯡꯃ ꯂꯝꯕꯤꯗ ꯃꯍꯤꯔꯦꯜꯅ ꯃꯥꯕꯨ ꯀꯣꯜꯂꯒ ꯀꯞꯂꯝꯕ ꯅꯨꯃꯤꯠ ꯑꯗꯨꯗꯒꯤ ꯍꯤꯌꯥꯏꯅꯨꯒꯤ ꯊꯃꯣꯏ ꯉꯥꯎꯈ꯭ꯔꯕꯅꯤ꯫ ꯃꯄꯥꯟ ꯊꯣꯛꯇ ꯎꯠꯇꯕ, ꯃꯆꯤꯟꯗ ꯍꯥꯏꯗꯕꯅꯤ꯫ ꯃꯍꯥꯛ ꯃꯍꯤꯔꯦꯜꯕꯨ ꯊꯃꯣꯏꯒꯤ ꯖꯒꯥ ꯑꯃꯗ ꯁꯥꯊꯤꯅ ꯅꯨꯡꯁꯤꯕ ꯐꯥꯎꯔꯤ꯫ ꯅꯨꯡꯁꯤꯕ ꯍꯥꯏꯔꯤꯁꯤ ꯆꯨꯝꯅ ꯅꯨꯡꯁꯤꯕ ꯅꯠꯇꯦ꯫ ꯃꯄꯨꯟꯁꯤꯒꯤ ꯅꯨꯄꯥ ꯅꯍꯥ ꯑꯃꯠꯇꯒ ꯂꯣꯏꯅ ꯇꯤꯟꯅꯗ꯭ꯔꯤꯕꯤ, ꯅꯨꯄꯥ ꯑꯃꯠꯇꯒ ꯋꯥꯔꯤ ꯐꯥꯎꯕ ꯅꯤꯡꯊꯤꯅ ꯁꯥꯗ꯭ꯔꯤꯕꯤ, ꯑꯣꯟꯁꯤꯟꯗ꯭ꯔꯤꯕꯤ ꯍꯤꯌꯥꯏꯅꯨꯅꯤ꯫ ꯃꯗꯨꯒꯨꯝꯂꯕꯤ ꯅꯨꯄꯤ ꯑꯃꯅ ꯑꯍꯥꯟꯕ ꯅꯨꯡꯁꯤꯕ ꯐꯥꯎꯔꯛꯄ ꯍꯥꯏꯕꯁꯤ ꯐꯥꯒꯤ ꯅꯠꯇꯦ, ꯊꯃꯣꯏ ꯊꯨꯝꯅ ꯐꯥꯎꯔꯛꯄ ꯅꯨꯡꯁꯤꯕꯅꯤ꯫ ꯑꯍꯜ ꯑꯅꯤꯁꯤꯗꯤ ꯈꯔ ꯑꯗꯨꯛ ꯆꯝꯖꯔꯕ ꯄꯪꯖꯔꯕ, ꯃꯤꯅꯨꯡꯁꯤ ꯆꯥꯎꯔꯕꯁꯨ ꯃꯆꯥꯅꯨꯄꯤ ꯑꯣꯏꯔꯤꯕꯤ ꯃꯍꯥꯛꯅ ꯌꯥꯗ꯭ꯔꯕꯗꯤ ꯃꯍꯤꯔꯦꯜ ꯃꯐꯝꯁꯤꯗ ꯑꯍꯤꯡ ꯂꯦꯛꯄ ꯌꯥꯒꯗꯕ ꯅꯠꯇꯦ꯫ ꯃꯃꯥ ꯃꯄꯥ ꯑꯅꯤꯃꯛꯅ ꯃꯆꯥꯒꯤ ꯑꯌꯥꯕ ꯃꯥꯟꯕ ꯃꯥꯏꯊꯣꯡ ꯑꯃꯗꯤ ꯃꯇꯧ ꯎꯈꯤꯕꯗꯒꯤ ꯌꯥꯔꯛꯈꯤꯕꯅꯤ꯫ ꯃꯍꯥꯛꯅ ꯌꯥꯈꯤꯕꯒꯤ ꯃꯔꯝꯅ ꯅꯨꯡꯁꯤꯕꯁꯤꯅꯤ꯫ ꯆꯍꯤꯁꯨ ꯅꯨꯡꯁꯤ ꯅꯨꯡꯉꯣꯜꯒꯤ ꯆꯞ ꯆꯥꯖꯕ ꯃꯇꯝꯅꯤ꯫ ꯃꯇꯝ ꯆꯞ ꯆꯥꯕ ꯑꯁꯤꯗ ꯃꯍꯤꯔꯦꯜꯅ ꯀꯗꯣꯝꯗꯒꯤꯅꯣ ꯐꯥꯎꯖꯤꯜꯂꯛꯇꯨꯅ ꯃꯥꯒꯤ ꯃꯐꯝꯗ ꯇꯧꯔꯤꯕ ꯃꯌꯥꯝꯁꯤ ꯃꯍꯥꯛ ꯁꯥꯎꯅꯤꯡꯕꯗꯒꯤ ꯅꯨꯡꯁꯤꯕ ꯑꯣꯟꯈꯤꯕ ꯃꯁꯥꯅ ꯈꯪꯖꯍꯧꯗ꯭ꯔꯕꯅꯤ꯫ ꯃꯍꯤꯔꯦꯜꯗꯣ ꯏꯃꯨꯡꯗ ꯆꯪꯈꯤꯕꯗꯣ ꯊꯣꯛꯂꯛꯑꯒ ꯃꯉꯣꯟꯗ ꯌꯦꯡꯂꯝꯗꯕꯤꯗ ꯁꯨꯃꯥꯡꯗ ꯀꯨꯝꯊꯗꯨꯅ ꯒꯥꯔꯤ ꯃꯅꯥꯛꯇ ꯆꯪꯈꯤꯕꯗꯨꯗ ꯍꯤꯌꯥꯏꯅꯨꯅ ꯆꯦꯟꯊꯔꯛꯇꯨꯅ ꯈꯥꯝꯂꯒ ꯍꯥꯏꯔꯛꯏ, "ꯀꯩꯅꯣ, ꯆꯠꯂꯗꯣꯏꯔꯣ? ꯏꯃꯥ ꯕꯕꯥꯗ ꯍꯥꯏꯔꯝꯂꯕ꯭ꯔꯣ? ꯍꯧꯒꯠꯂꯛꯄꯗ ꯂꯩꯔꯝꯗ꯭ꯔꯗꯤ ꯀꯔꯤ ꯈꯟꯗꯣꯏꯅꯣ? ꯑꯗꯨꯒꯨꯝꯕꯗꯣ ꯇꯧꯒꯅꯨ, ꯅꯨꯡꯉꯥꯏꯇꯦ꯫ ꯍꯣꯔꯦꯟ ꯐꯖꯅ ꯃꯃꯥ ꯕꯕꯥ ꯍꯧꯒꯠꯂꯒ ꯍꯥꯏꯅꯔꯒ ꯆꯠꯀꯦꯁꯨ ꯆꯠꯂꯣ꯫" ꯍꯤꯌꯥꯏꯅꯨꯅ ꯉꯥꯡꯂꯤꯕꯗꯣ ꯃꯍꯤꯔꯦꯜ ꯇꯥꯏ, ꯑꯗꯨꯕꯨ ꯈꯨꯝꯕꯗꯤ ꯈꯨꯝꯂꯝꯗꯦ꯫ ꯒꯥꯔꯤꯗꯨ ꯊꯧꯗꯣꯛꯇꯨꯅ ꯑꯗꯨꯝ ꯆꯠꯈ꯭ꯔꯦ꯫ ꯍꯤꯌꯥꯏꯅꯨꯁꯨ ꯎꯄꯥꯏ ꯂꯩꯇ꯭ꯔꯕꯅꯤꯅ ꯑꯗꯨꯝ ꯇꯨꯃꯤꯟꯅ ꯂꯩꯍꯧꯔꯦ꯫ ꯋꯥꯈꯜ ꯃꯌꯥꯝ ꯑꯃ ꯈꯟꯅ ꯈꯟꯅ ꯏꯃꯨꯡ ꯃꯅꯨꯡꯁꯤꯡ ꯂꯣꯏꯁꯤꯟ ꯈꯣꯝꯖꯤꯟꯒꯗꯕꯗꯣ ꯂꯣꯏꯁꯤꯜꯂꯛꯂꯦ꯫ ꯃꯃꯥꯒ ꯃꯄꯥꯒꯁꯨ ꯍꯧꯒꯠꯂꯛꯂꯦ꯫ ꯀꯅꯥꯝꯇ ꯀꯔꯤꯝꯇ ꯉꯥꯡꯅꯗꯦ꯫ ꯍꯤꯌꯥꯏꯅꯨꯁꯨ ꯏꯔꯨ ꯃꯥꯏꯊꯗꯨꯅ ꯂꯣꯏꯔꯛꯂꯦ꯫ ꯅꯣꯡ ꯄꯨꯔꯥ ꯉꯥꯜꯂꯕꯅꯤ꯫ ꯅꯣꯡꯗꯨꯁꯨ ꯃꯪꯂꯤ ꯃꯪꯂꯤꯗꯤ ꯇꯧꯏ, ꯑꯗꯨꯕꯨ ꯆꯨꯕꯗꯤ ꯆꯨꯗ꯭ꯔꯤ꯫ ꯃꯃꯥꯒ ꯃꯄꯥꯒꯁꯨ ꯑꯀꯣꯏꯕꯗꯨ ꯌꯦꯡꯁꯤꯜꯂꯨꯔꯕ ꯃꯇꯨꯡ ꯃꯃꯥꯏ ꯃꯃꯤꯠ ꯇꯥꯗꯨꯅ ꯏꯔꯨ ꯃꯥꯏꯊꯕ ꯂꯣꯏꯔꯛꯂꯦ꯫ ꯍꯤꯌꯥꯏꯅꯨꯅ ꯆꯥ ꯄꯨꯊꯣꯔꯛꯄꯗꯨꯗ ꯃꯄꯥ ꯏꯕꯨꯡꯉꯣ ꯆꯥꯎꯕꯅ, "ꯏꯆꯦ, ꯏꯕꯨꯡꯉꯣ ꯂꯥꯛꯑꯒ ꯄꯨꯂꯞ ꯊꯛꯂꯒꯦꯅꯦ ꯏꯕꯦꯝꯃ꯫" "ꯀꯅꯥꯅꯣ ꯍꯥꯏꯁꯤꯕꯣ ꯕꯕꯥ?" "ꯃꯍꯤꯔꯦꯜꯅꯤ ꯀꯩꯅꯣ꯫" "ꯃꯥꯗꯤ ꯆꯠꯈ꯭ꯔꯕꯅꯦ ꯕꯕꯥ꯫" "ꯑꯦ, ꯀꯔꯤ? ꯀꯔꯤꯅꯣꯅꯦ, ꯏꯟꯁꯥꯡ ꯅꯥꯄꯤ ꯌꯦꯡꯂꯨꯅꯤ ꯍꯥꯏꯗꯅ ꯆꯠꯈꯤꯕꯅꯤ꯫ ꯍꯜꯂꯛꯑꯅꯤ, ꯍꯜꯂꯛꯑꯅꯤ꯫ ꯑꯌꯨꯛꯀꯤ ꯆꯥꯛ ꯆꯥꯔꯒ ꯍꯟꯒꯦ ꯍꯥꯏꯕꯅꯤ꯫ ꯏꯄꯥꯗꯒꯤ ꯋꯥꯂꯦꯠ ꯃꯥꯒꯤꯗꯨ ꯂꯧꯔꯒꯅꯦ ꯍꯥꯏꯔꯝꯂꯒ ꯆꯠꯈꯤꯕꯅꯤ꯫" ꯍꯤꯌꯥꯏꯅꯨꯗꯤ ꯃꯗꯨ ꯇꯥꯔꯕ ꯀꯥꯟꯗꯗꯤ ꯃꯁꯥꯗꯣ ꯅꯦꯅꯥ ꯍꯦꯛ ꯇꯥꯏ꯫ ꯇꯥꯟꯖꯥꯗꯨꯗ ꯑꯄꯤꯛꯀꯤ ꯃꯆꯥꯅꯨꯄꯥꯗꯨꯅ ꯒꯦꯠꯔꯣꯝꯗꯒꯤ ꯂꯥꯎ ꯂꯥꯎꯗꯨꯅ ꯆꯪꯂꯛꯂꯦ꯫ "ꯍꯣ ꯕꯥꯆꯧ!" ꯕꯥꯆꯧ ꯀꯧꯕꯅꯤ ꯃꯈꯣꯏꯅ꯫ ꯑꯗꯨꯕꯨ ꯑꯍꯜ ꯑꯅꯤꯁꯤꯗꯤ ꯑꯉꯥꯡ ꯀꯨꯏꯅ ꯌꯥꯎꯗꯗꯨꯅ ꯂꯩꯕꯗꯒꯤ ꯍꯤꯌꯥꯏꯅꯨꯗꯒꯤ ꯃꯍꯥꯛꯅ ꯆꯍꯤ 2ꯃꯨꯛ ꯍꯟꯕꯅꯤ꯫ ꯆꯥꯎꯕꯅ ꯀꯧꯁꯤꯜꯂꯤ꯫ "ꯑꯦ, ꯏꯕꯨꯡꯉꯣ, ꯀꯔꯤ ꯇꯧꯔꯦ? ꯂꯥꯎꯅꯦ, ꯂꯥꯎꯅꯦ, ꯆꯥꯒ ꯊꯛꯈꯤꯁꯤ꯫" "ꯑꯩ ꯆꯥ ꯊꯛꯑꯔꯣꯏ ꯕꯥꯆꯧ꯫ ꯏꯃꯥꯅ ꯁꯥ ꯀꯥꯏ ꯍꯥꯏꯗꯨꯅ ꯕꯥꯆꯧꯒꯤ ꯁꯔꯨꯛ ꯊꯤꯜꯂꯨꯆꯣ ꯍꯥꯏꯗꯨꯅ ꯂꯥꯛꯄꯅꯤ꯫ ꯑꯌꯨꯛ ꯑꯉꯟꯕꯗ ꯃꯥꯔꯀꯦꯠꯇ ꯄꯨꯈ꯭ꯔꯕꯅꯤ꯫ ꯕꯥꯆꯧꯍꯣꯏꯒꯤ ꯁꯔꯨꯛꯁꯤ ꯑꯩꯅ ꯇꯨꯝ ꯍꯧꯒꯠꯂꯒ ꯊꯤꯜꯂꯛꯄꯅꯤꯅ ꯄꯨꯡ 6 ꯇꯥꯔꯦ꯫" ꯍꯥꯏꯔꯒ ꯅꯣꯛꯂꯛꯏ ꯑꯄꯤꯛꯀꯤ ꯃꯆꯥꯅꯨꯄꯥꯗꯣ꯫ "ꯏꯁ, ꯐꯔꯦꯗ, ꯏꯕꯦꯝꯃ, ꯂꯧꯁꯤꯜꯂꯨ꯫" ꯍꯤꯌꯥꯏꯅꯨꯅ ꯂꯧꯁꯤꯟꯗꯨꯅ ꯊꯝꯂꯒ, "ꯇꯌꯥꯏ, ꯆꯥꯁꯤ ꯁꯨꯛꯊꯛ ꯊꯛꯂꯔꯣꯏꯗ꯭ꯔꯅ?" ꯍꯤꯌꯥꯏꯅꯨꯅ ꯃꯈꯣꯏꯒꯤ ꯃꯆꯥꯁꯤꯡ ꯑꯁꯤ ꯃꯆꯤꯟ ꯃꯅꯥꯎꯗꯧꯅ ꯂꯣꯏꯅ ꯂꯣꯏꯅꯕꯅꯤ꯫ ꯃꯈꯣꯏꯅꯁꯨ ꯍꯤꯌꯥꯏꯅꯨꯕꯨ ꯃꯆꯜꯗꯧꯅ ꯁꯥꯊꯤꯅ ꯅꯨꯡꯁꯤ꯫ ꯍꯤꯌꯥꯏꯅꯨꯅꯁꯨ ꯃꯕꯨꯡ ꯄꯣꯛꯇ ꯄꯣꯛꯃꯤꯟꯅꯕꯗꯧꯅ ꯇꯥꯆꯧ, ꯇꯌꯥꯏ ꯍꯥꯏꯗꯨꯅ ꯅꯨꯡꯁꯤꯅ ꯀꯧꯖꯕꯅꯤ꯫ ꯖꯥꯠ ꯕꯤꯖꯥꯠ ꯍꯥꯏꯕ ꯑꯃ ꯂꯩꯇꯦ, ꯃꯔꯨꯗꯤ ꯊꯃꯣꯏꯒꯤ ꯃꯔꯨꯗꯨꯅꯤ꯫ ꯊꯃꯣꯏꯁꯤꯅꯕꯨ ꯑꯃꯥꯡꯕ ꯈꯟꯗ꯭ꯔꯕ, ꯅꯨꯡꯁꯤꯕꯅ ꯊꯜꯂꯕ ꯑꯃꯗꯤ ꯌꯦꯛꯅ ꯋꯥꯈꯜ ꯄꯣꯛꯇ꯭ꯔꯕꯗꯤ ꯑꯩꯈꯣꯏ ꯃꯤꯑꯣꯏꯕ ꯉꯥꯛꯇꯅꯤ꯫ ꯅꯣꯡꯃ ꯁꯤꯒꯗꯕ ꯄꯨꯟꯁꯤꯅꯤ꯫ ꯍꯤꯡꯂꯤꯉꯩꯁꯤꯗ ꯅꯨꯡꯁꯤꯕꯒꯤ ꯂꯩꯅꯝ ꯉꯥꯛꯇ ꯃꯥꯂꯦꯝ ꯑꯁꯤꯗ ꯆꯥꯏꯔꯝꯒꯗꯕꯅꯤ꯫ ꯑꯄꯤꯛꯀꯤ ꯏꯃꯨꯡꯒ ꯆꯥꯎꯕꯒꯤ ꯏꯃꯨꯡꯒꯅ ꯂꯩꯅꯔꯝꯂꯤꯕ ꯃꯔꯤꯁꯤ꯫ ꯍꯤꯌꯥꯏꯅꯨꯒꯤ ꯋꯥꯗꯨꯗ ꯅꯨꯄꯥ ꯃꯆꯥꯗꯨꯅ ꯈꯨꯝꯂꯛꯏ, "ꯆꯥ ꯊꯛꯅꯤꯡꯗꯕꯒꯤ ꯅꯠꯇꯦ ꯏꯆꯜ, ꯇꯌꯥꯏ ꯁꯥ ꯃꯌꯥꯝ ꯑꯃ ꯊꯤꯜꯂꯨꯒꯗꯕ ꯋꯥꯠꯂꯤ꯫ ꯑꯗꯨꯒ ꯃꯥꯔꯀꯦꯠꯇꯁꯨ ꯍꯥꯏꯒꯠꯂꯛꯀꯗꯕꯅꯤ꯫ ꯑꯃꯨꯛ ꯂꯥꯛꯀꯦ ꯍꯣꯔꯦꯟ, ꯑꯗꯨꯒ ꯊꯛꯂꯒꯦ꯫ ꯑꯩ ꯅꯪꯅ ꯂꯣꯟꯕ ꯆꯥꯗ ꯉꯥꯎꯏ ꯍꯥꯏꯕ ꯅꯪ ꯈꯪꯂꯤ ꯅꯠꯇ꯭ꯔꯣ?" ꯆꯨꯝꯂꯤꯕꯅꯤꯅ ꯍꯤꯌꯥꯏꯅꯨꯁꯨ ꯅꯣꯛꯂꯛꯂꯤ꯫ ꯃꯃꯥꯒ ꯃꯄꯥꯒꯁꯨ ꯅꯣꯛꯂꯛꯂꯤ꯫ ꯅꯨꯄꯥ ꯃꯆꯥꯗꯣ ꯈꯣꯡ ꯊꯥꯡꯕ ꯍꯧꯕꯗ ꯃꯃꯥ ꯏꯕꯦꯝꯃꯅ ꯂꯥꯎꯔꯛꯏ, "ꯏꯕꯨꯡꯉꯣ, ꯅꯣꯡꯁꯤ ꯌꯦꯡꯉꯨꯀꯣ, ꯅꯀꯣꯛ ꯆꯣꯠꯄ ꯌꯥꯗꯦ, ꯅꯥꯔꯛꯀꯅꯤꯀꯣ꯫" "ꯍꯣꯏ ꯃꯥꯆꯧ꯫" ꯒꯦꯠ ꯌꯧꯔꯛꯇꯨꯅ ꯒꯥꯔꯤ ꯃꯆꯥꯗꯨꯗ ꯇꯣꯡꯈꯠꯂꯒ ꯁ꯭ꯇꯥꯔꯠ ꯇꯧꯒꯦ ꯇꯧꯕꯗ ꯍꯤꯌꯥꯏꯅꯨꯅ ꯆꯦꯟꯊꯔꯛꯂꯒ ꯈꯥꯝꯂꯒ ꯀꯦꯛ ꯑꯃ ꯃꯕꯨꯡꯒꯤ ꯃꯆꯤꯟꯗꯨꯗ ꯅꯝꯗꯅ ꯏꯟꯁꯤꯜꯂꯛꯏ꯫ "ꯑꯩ ꯅꯥꯛꯇ ꯂꯥꯛꯑꯒ ꯀꯔꯤꯝ ꯆꯥꯗ ꯊꯛꯇꯅ ꯆꯠꯄ ꯌꯥꯔꯣꯏ, ꯁꯨꯛꯌꯥ ꯌꯥꯔꯣꯏ ꯍꯥꯏꯁꯤꯅꯦ ꯑꯩꯅ꯫" ꯃꯕꯨꯡꯗꯣ ꯃꯥꯅ ꯀꯦꯛ ꯏꯟꯁꯤꯜꯂꯛꯄꯗꯨꯗ ꯐꯨꯜꯂꯦ꯫ ꯋꯥꯗꯤ ꯉꯥꯡꯕ ꯉꯝꯗ꯭ꯔꯦ, ꯑꯗꯨꯕꯨ ꯅꯣꯛꯂꯛꯏ꯫ ꯇꯥꯟꯖꯥꯗꯣ ꯆꯞ ꯆꯥꯅ ꯃꯍꯤꯔꯦꯜꯁꯨ ꯍꯜꯂꯛꯄꯅꯤ꯫ ꯍꯤꯌꯥꯏꯅꯨꯅ ꯅꯨꯄꯥ ꯑꯃ ꯂꯦꯞꯃꯤꯟꯅꯗꯨꯅ ꯅꯣꯛꯈꯤꯗꯨꯅ ꯂꯩꯔꯝꯕꯗꯨ ꯎꯕꯗ ꯀꯔꯤꯒꯤꯅꯣ ꯈꯪꯗꯦ, ꯊꯃꯣꯏꯗ ꯖꯦꯂꯁ ꯑꯃ ꯈꯪꯀꯥ ꯀꯥꯈ꯭ꯔꯦ꯫ ꯃꯤꯁꯛ ꯑꯗꯨ ꯀꯅꯥꯅꯣ ꯈꯪꯗ꯭ꯔꯕꯅꯤꯅ ꯃꯍꯥꯛ ꯃꯕꯨꯛꯇ ꯈꯣꯏꯗꯧ ꯁꯥꯎꯒꯠꯂꯤ꯫ ꯃꯕꯨꯛꯇꯁꯨ ꯈꯜꯂꯤ, "ꯀꯅꯥꯗꯅꯣ ꯃꯥꯅ ꯇꯧꯔꯤꯁꯤꯕꯣ? ꯑꯩꯅ ꯈꯣꯏꯗꯧ ꯑꯁꯨꯛ ꯌꯥꯝ ꯁꯥꯎꯒꯠꯂꯤꯁꯤꯅ ꯀꯔꯤꯒꯤ?" ꯅꯨꯄꯥ ꯃꯆꯥꯗꯨꯅꯁꯨ ꯍꯤꯌꯥꯏꯅꯨꯒꯤ ꯃꯀꯣꯛꯇ ꯅꯨꯡꯁꯤꯅ ꯅꯥꯟꯕꯤꯔꯝꯂꯒ ꯒꯥꯔꯤꯗꯨ ꯊꯧꯈ꯭ꯔꯦ꯫ ꯃꯗꯨ ꯎꯕꯗ ꯑꯃꯨꯛꯁꯨ ꯁꯣꯜꯂꯤ꯫ ꯃꯕꯨꯡꯒꯨꯝꯕꯗꯤ ꯃꯥꯜꯂꯤꯁꯦ ꯃꯑꯣꯡꯁꯦ꯫ ꯑꯗꯨ ꯑꯣꯏꯔꯁꯨ ꯀꯅꯥ ꯈꯪꯕ? ꯃꯁꯤꯒꯤ ꯅꯨꯄꯤꯁꯦ ꯑꯩ ꯊꯥꯖꯕ ꯉꯝꯗꯦ꯫ ꯈꯣꯏꯗꯧꯁꯤꯁꯨ ꯁꯨꯝ ꯁꯨꯝ ꯁꯥꯎꯅꯤꯡꯈꯠꯂꯛꯑꯦ ꯇꯧꯔꯤꯁꯦ꯫ ꯅꯨꯄꯥ ꯈꯨꯗꯤꯡꯒꯤ ꯅꯣꯛꯃꯤꯟ ꯂꯥꯡꯃꯤꯟꯅꯕ ꯌꯥꯝ ꯄꯥꯝꯕ ꯅꯨꯄꯤꯅꯤ ꯃꯁꯤ꯫ ꯃꯥꯒꯤ ꯃꯃꯤꯠꯇ, ꯃꯥꯒꯤ ꯋꯥꯈꯜꯗ ꯍꯧꯖꯤꯛꯁꯨ ꯍꯤꯌꯥꯏꯅꯨꯁꯤ ꯂꯤꯛꯂꯥꯏꯒꯤ ꯋꯥꯈꯜꯗ ꯑꯗꯨꯝ ꯈꯜꯂꯤ꯫ ꯋꯥꯈꯜ ꯄꯨꯛꯅꯤꯡ ꯐꯥꯊꯕ ꯉꯝꯗꯕꯒꯤꯅꯤ ꯈꯪꯗꯦ, ꯅꯠꯇ꯭ꯔꯒꯅ ꯃꯁꯛ ꯄꯨꯔꯥ ꯃꯥꯟꯅꯕꯗꯨꯒ ꯃꯥꯅ ꯁꯥꯊꯤꯅ ꯅꯨꯡꯁꯤꯈꯤꯕꯗꯨꯒ ꯈꯪꯍꯧꯗꯅ ꯐꯪꯖꯕꯁꯤꯒꯗ ꯋꯥꯈꯜꯗꯣ ꯈꯟꯊꯅꯤꯡꯗꯕꯒꯤꯅꯤ꯫ ꯃꯍꯥꯛ ꯍꯤꯌꯥꯏꯅꯨꯕꯨ ꯂꯤꯛꯂꯥꯏ ꯑꯣꯏꯅ ꯃꯃꯤꯠꯇ ꯑꯗꯨꯝ ꯎꯔꯕꯅꯤ꯫ ꯑꯗꯨꯅ ꯃꯕꯨꯛꯁꯤꯗ ꯄꯪꯈꯟꯗ ꯈꯝꯕꯜꯂꯤ꯫